ꯑꯜ-ꯑꯝꯕꯤꯌꯥꯔꯥ? ꯑꯜ-ꯑꯝꯕꯤꯌꯥꯒꯤ ꯑꯥꯌꯥꯠ ꯅꯝꯕꯔ 85ꯇꯒꯤ, 85꯫ أعوذ بالله من الشيطان الرجيم. بسم الله الرحمن الرحيم. وإسماعيل وإدريس وذا الكفل كل من الصابرين. وأدخلناهم في رحمتنا إنهم من الصالحين. وذا النون إذ ذهب مغاضبا فظن أن لن نقدر عليه فنادى في الظلمات أن لا إله إلا أنت سبحانك إني كنت من الظالمين. فاستجبنا له ونجيناه من الغم وكذلك نجزي ꯍꯥꯏꯒꯗꯕ ꯅꯠꯇ꯭ꯔꯣ ꯁꯤ? ꯁꯤꯗꯅ ꯄꯦꯁ ꯑꯣꯏꯔꯤ꯫ كذلك ننجي ꯍꯥꯏꯕ꯫ ننجي المؤمنين. وزكريا إذ نادى ربه رب لا تذرني فردا وأنت خير الوارثين. ꯑꯗꯨꯒ ꯄꯜꯂꯨ ꯏꯁꯃꯥꯏꯜ, ꯏꯗ꯭ꯔꯤꯁ ꯑꯃꯁꯨꯡ ꯖꯨꯜꯀꯤꯐꯜꯕꯨꯁꯨ, ꯃꯈꯣꯏ ꯄꯨꯝꯅꯃꯛ ꯈꯥꯡꯖꯕꯁꯤꯡꯒꯤ ꯃꯅꯨꯡꯗꯒꯤꯅꯤ꯫ ꯅꯕꯤꯁꯤꯡꯅꯤ꯫ ꯅꯕꯤꯁꯤꯡꯁꯤ꯫ ꯖꯨꯜꯀꯤꯐꯜ ꯑꯁꯤ ꯃꯥꯒꯤ ꯃꯃꯤꯡ ꯆꯞ ꯆꯥꯕꯤ ꯅꯠꯇꯦ, ꯑꯜꯂꯥꯍꯅ ꯃꯃꯤꯡ ꯆꯞ ꯆꯥꯕꯤ ꯑꯣꯏꯅ ꯄꯟꯗꯦꯕ꯫ ꯃꯐꯝ ꯑꯇꯣꯞꯄꯗꯁꯨ ꯖꯨꯜꯀꯤꯐꯜ ꯑꯁꯤ ꯌꯥꯎꯕꯅꯤ, ꯀꯨꯔꯥꯟꯒꯤ ꯃꯐꯝ ꯑꯃꯗꯁꯨ꯫ ꯖꯨꯜꯀꯤꯐꯜ ꯍꯥꯏꯗꯤ ꯃꯔꯥꯏꯕꯛ ꯐꯕ ꯍꯥꯏꯕꯅꯤ꯫ ꯖꯨꯜꯀꯤꯐꯜ꯫ ꯖꯨꯟꯅꯨꯟ ꯍꯥꯏꯅ ꯍꯥꯏꯗꯅ ꯌꯨꯅꯨꯁꯁꯦ, ꯌꯨꯅꯨꯁ ꯑꯂꯩꯍꯤ ꯁꯂꯥꯝꯁꯦ, ꯃꯁꯂꯤ ꯋꯥꯂꯥ ꯍꯥꯏꯅꯦꯕ꯫ ꯃꯁꯂꯤ ꯋꯥꯂꯥꯗꯤ ꯉꯥꯒꯤ ꯀꯔꯕꯥꯔ ꯇꯧꯔꯝꯕꯩ ꯋꯥ ꯅꯠꯇꯦ꯫ ꯉꯥ ꯃꯅꯨꯡ ꯂꯩꯔꯨꯕꯗꯣ꯫ ꯉꯥ ꯃꯅꯨꯡꯗ ꯂꯩꯔꯨꯏꯗꯅ꯫ ꯑꯗꯨ ꯂꯩꯔꯁꯨ, ꯑꯗꯨꯒꯤ, ꯑꯗꯨꯅ ꯖꯨꯟꯅꯨꯟ ꯍꯥꯏꯅ ꯑꯜꯂꯥꯍꯅ ꯃꯃꯤꯡ ꯊꯣꯟ ꯊꯣꯟꯕꯅꯦ꯫ ꯖꯨꯜꯀꯤꯐꯜ꯫ ꯖꯨꯜꯀꯤꯐꯜꯁꯨ ꯅꯕꯤꯅꯤ, ꯏꯗ꯭ꯔꯤꯁꯁꯨ ꯅꯕꯤꯅꯤ, ꯏꯁꯃꯥꯏꯜꯁꯨ ꯅꯕꯤꯅꯤ, ꯁꯤ ꯍꯥꯏꯔꯤꯁꯤ ꯃꯔꯝꯗꯨ ꯈꯟ ꯇꯧ꯫ ꯍꯥꯏꯔꯤꯁꯤꯡꯁꯤ ꯀꯨꯜꯂꯨꯟ ꯄꯨꯝꯅꯃꯛꯁꯤ, all of, ꯀꯨꯜꯂꯨꯟ, ꯃꯤꯅ ꯁꯥꯕꯤꯔꯤꯟ꯫ ꯁꯕꯔ ꯇꯧꯕꯁꯤꯡꯒꯤ ꯃꯅꯨꯡꯗ꯫ ꯌꯥꯝꯅ ꯑꯈꯥꯡ ꯀꯟꯕ, ꯑꯜꯂꯥꯍꯒꯤ ꯂꯝꯕꯤꯗ ꯇꯕ꯭ꯂꯤꯛ ꯇꯧꯕꯗ ꯑꯣꯏꯔꯣ, ꯑꯃꯗ ꯑꯣꯏꯔꯣ, ꯌꯥꯝ ꯈꯥꯡꯕ ꯃꯤꯅꯦ꯫ ꯈꯥꯡꯕ ꯍꯩꯕꯅꯤ꯫ ꯆꯪꯍꯟꯕꯤꯈꯤꯕꯅꯤ ꯑꯩꯈꯣꯏꯅ ꯃꯈꯣꯏꯕꯨ ꯑꯩꯈꯣꯏꯒꯤ ꯃꯤꯅꯨꯡꯁꯤꯒꯤ ꯃꯅꯨꯡꯗ, ꯇꯁꯦꯡꯅꯃꯛ ꯃꯈꯣꯏꯗꯨ ꯑꯐꯕ ꯇꯧꯖꯕꯁꯤꯡꯒꯤ ꯃꯅꯨꯡꯗꯒꯤꯅꯤ꯫ ꯑꯗꯨꯒ ꯄꯜꯂꯨ ꯉꯥꯒꯤ ꯃꯤꯗꯨꯕꯨꯁꯨ, ꯁꯤꯗ ꯍꯥꯏꯔꯛꯑꯦ, ꯌꯨꯅꯨꯁꯄꯨꯁꯨ, ꯃꯥꯅ ꯁꯥꯎꯅ ꯊꯣꯔꯛꯈꯤꯕꯗꯨ ꯑꯃꯁꯨꯡ ꯃꯥꯅ ꯈꯟꯈꯤꯕꯗꯨ ꯑꯩꯈꯣꯏꯅ, ꯍꯥꯏꯗꯤ ꯑꯜꯂꯥꯍꯅ, ꯀꯔꯤꯁꯨ ꯇꯧꯔꯛꯂꯔꯣꯏ ꯍꯥꯏꯅ ꯃꯉꯣꯟꯗ꯫ ꯑꯗꯨꯗꯒꯤ ꯃꯥꯅ ꯀꯧꯖꯔꯛꯈꯤ ꯑꯃꯝꯕꯗꯒꯤ, ꯉꯥ ꯃꯅꯨꯡꯗꯩꯅꯤ, "ꯂꯩꯇꯦ ꯂꯥꯏ ꯑꯃꯠꯇ ꯅꯪ ꯅꯠꯇꯅ, ꯅꯇꯤꯛ ꯅꯉꯥꯜꯅꯤ ꯅꯪꯒꯤ, ꯇꯁꯦꯡꯅꯃꯛ ꯅꯪꯗꯤ ꯑꯣꯏꯔꯨꯔꯦ, ꯇꯁꯦꯡꯅꯃꯛ ꯑꯩꯗꯤ ꯑꯣꯏꯔꯨꯔꯦ ꯑꯔꯥꯟꯕ ꯇꯧꯕꯁꯤꯡꯒꯤ ꯃꯅꯨꯡꯗ"꯫ ꯉꯥꯏꯈꯣ꯫ ꯁꯤꯒ ꯑꯗꯨꯒ ꯖꯟꯅꯨꯟ ꯍꯥꯏꯅ ꯍꯥꯏ, ꯖꯟꯅꯨꯟꯁꯤ ꯖꯨꯟꯅꯨꯟꯁꯨ ꯍꯥꯏ, ꯖꯟꯅꯨꯟꯁꯨ ꯍꯥꯏꯌꯦꯕ꯫ ꯑꯗꯒꯤ ꯖꯜꯀꯤꯐ꯭ꯂꯁꯨ ꯍꯥꯏꯗꯣ ꯁꯤꯗ, ꯖꯨꯜꯀꯤꯐ꯭ꯂꯁꯨ ꯍꯥꯏꯌꯦꯕ꯫ ꯖꯨꯜꯀꯤꯐ꯭ꯂ꯫ ꯁꯤ ꯑꯔꯕꯤ ꯒ꯭ꯔꯥꯃꯥꯔꯒꯤ ꯃꯇꯨꯡ ꯏꯟꯅꯅꯦ, ꯑꯣꯕꯖꯦꯛ ꯑꯣꯏꯕ ꯃꯇꯝꯗꯅ ꯖꯜꯀꯤꯐ꯭ꯂ ꯍꯥꯏꯔꯛꯄ ꯖꯔꯨꯔ ꯑꯣꯏꯔꯛꯄ꯫ ꯑꯗꯒꯤ ꯑꯗꯨ ꯅꯠꯇꯕ ꯃꯇꯝꯗꯅ ꯃꯁꯥꯒꯤ ꯖꯨ ꯑꯣꯏꯗꯣ ꯍꯥꯏꯔꯛꯄ꯫ ꯖꯨꯟꯅꯨꯟ, ꯖꯨꯜꯀꯤꯐ꯭ꯂ ꯍꯥꯏꯅ ꯍꯥꯏꯔꯛꯄ꯫ ꯑꯗꯨꯅꯅꯤ ꯁꯤ ꯖꯟꯅꯨꯟ ꯑꯃ ꯂꯥꯛꯏ, ꯖꯤꯟꯅꯨꯟ ꯑꯃ ꯂꯥꯛꯏ, ꯁꯤ ꯃꯇꯝꯗ ꯑꯥꯔꯊꯗꯤ ꯑꯃꯠꯇ ꯑꯣꯏꯅ ꯂꯧꯔꯤꯁꯤ ꯀꯔꯤꯒꯤꯅꯣꯅ ꯍꯪꯉꯛꯇꯦꯕ ꯑꯝꯇ꯫ ꯑꯗꯨ ꯃꯥꯅ ꯀꯔꯤ ꯍꯥꯏꯅ ꯇꯧꯈꯤꯕꯗꯣ? لا إله إلا أنت سبحانك لا إله إلا أنت سبحانك إني كنت من الظالمين. الظالمين꯫ ꯁꯤ ꯃꯥꯅꯅꯦ ꯁꯣꯔꯛꯏ, ꯍꯥꯏꯔꯛꯏ, ꯑꯩꯉꯣꯟꯗ ꯍꯥꯏꯖꯔꯛꯏ ꯍꯥꯏꯕꯅꯦ꯫ ꯑꯗꯨꯒꯤ ꯑꯥꯔꯊꯗꯤ ꯍꯧꯖꯤꯛ ꯍꯥꯏꯔꯤꯗꯣ ꯑꯃꯨꯛꯀ ꯍꯜꯂꯛꯑꯣ, ꯑꯗꯨ ꯑꯥꯔꯊꯗꯣ ꯀꯔꯤ ꯍꯥꯏꯅꯣ? لا إله إلا أنت سبحانك إني كنت من الظالمين ꯁꯤ ꯂꯣꯏ ꯐꯥꯔꯤ ꯅꯠꯇ꯭ꯔꯣ? ꯁꯤꯒꯤꯗꯣ ꯑꯥꯔꯊꯗꯨ꯫ ꯂꯩꯇꯦ ꯏꯂꯥ ꯑꯃꯠꯇ ꯅꯪ ꯅꯠꯇꯅ꯫ ꯅꯪ ꯅꯠꯇꯅ꯫ ꯂꯥꯠꯄꯗ ꯃꯇꯤꯛ ꯆꯥꯕ ꯃꯄꯨꯁꯤ ꯅꯪ ꯅꯠꯇꯅ ꯀꯅꯥꯝꯇ ꯂꯩꯇꯦꯕ꯫ ꯅꯪ ꯅꯠꯇꯅ꯫ ꯅꯇꯤꯛ ꯅꯉꯥꯜꯅꯤ ꯅꯪꯒꯤ, ꯇꯁꯦꯡꯅꯃꯛ ꯅꯪ ꯑꯩꯗꯤ ꯑꯣꯏꯔꯨꯔꯦ ꯑꯔꯥꯟꯕ ꯇꯧꯕꯁꯤꯡꯒꯤ ꯃꯅꯨꯡꯗ꯫ ꯑꯩ ꯑꯣꯏꯔꯨꯔꯦ, ꯑꯩ ꯖꯥꯂꯤꯝꯁꯤꯡꯒꯤ ꯃꯅꯨꯡ ꯑꯣꯏꯔꯨꯔꯦ꯫ ꯍꯥꯏꯔꯒ꯫ ꯁꯤ ꯅꯠꯇ꯭ꯔꯣ ꯑꯩꯈꯣꯏ ꯌꯨꯅꯨꯁ ꯈꯇꯝꯗ ꯁꯣꯟꯕ ꯁꯤꯁꯤ? ꯌꯨꯅꯨꯁ ꯍꯥꯏꯗꯤ ꯁꯣꯟꯕ ꯀꯥꯟꯗ ꯀꯕꯨꯜ ꯇꯧꯈꯤ, ꯑꯗꯨꯅꯗꯤ 500ꯔꯛ, 500ꯔꯛ, 600ꯔꯛ, ꯏꯁꯤꯡ ꯂꯥꯈ ꯑꯃ ꯀꯌꯥꯅꯣ? ꯅꯕꯤ 124000, 25 ꯍꯥꯏꯕꯗꯣ, ꯑꯗꯨ ꯆꯠꯄ꯫ ꯑꯗꯨꯔꯛ ꯁꯣꯜꯂꯗꯤ꯫ ꯄꯣꯠ ꯃꯥꯡꯈꯤꯕ, ꯍꯨꯈꯤꯕꯗ ꯁꯣꯟꯅꯔꯤꯁꯦ ꯑꯩꯈꯣꯏ ꯁꯤꯅꯦ꯫ ꯑꯗꯨꯅ ꯑꯩꯈꯣꯏꯅ ꯄꯥꯎꯈꯨꯝ ꯄꯤꯈꯤ ꯃꯉꯣꯟꯗ, ꯍꯥꯏꯗꯤ ꯑꯜꯂꯥꯍꯅ ꯗꯨꯋꯥ ꯀꯕꯨꯜ ꯇꯧꯕꯤꯈꯤꯕ, ꯑꯗꯨꯒ ꯀꯟꯕꯤꯈꯤ ꯑꯩꯈꯣꯏꯅ ꯃꯥꯕꯨ ꯑꯋꯥꯕꯗꯨꯗꯒꯤ꯫ ꯑꯁꯨꯝꯅ ꯀꯟꯕꯤꯕꯅꯤ ꯑꯩꯈꯣꯏꯅ ꯊꯥꯖꯕꯁꯤꯡꯕꯨ꯫ ꯀꯧꯔꯛꯄꯗ ꯇꯧꯕ ꯍꯥꯏꯁꯤ ꯌꯥꯔꯤꯕ ꯅꯠꯇ꯭ꯔꯣ? ꯑꯗꯨꯅꯅꯤ ꯀꯕꯨꯜ ꯇꯧꯕ ꯍꯥꯏꯅ ꯈꯜꯂꯤꯁꯦ꯫ ꯑꯥꯔꯊ ꯑꯜꯂꯥꯍꯅ, "ꯑꯣ ꯑꯜꯂꯥꯍ" ꯍꯥꯏꯅ ꯀꯧꯕꯗꯣ, "ꯍꯥ" ꯍꯥꯏꯅ ꯈꯨꯝꯃꯛꯑꯣꯅꯦ ꯑꯜꯂꯥꯍꯅ꯫ ꯑꯗꯨ ꯑꯣꯏꯔꯗꯤ ꯀꯣꯛꯄꯤꯅꯤ ꯍꯥꯏ ꯅꯠꯇ꯭ꯔꯣ? ꯁꯣꯏꯔꯨꯔ ꯃꯇꯨꯡꯗ ꯑꯣꯟꯁꯤꯜꯂꯛꯄꯗꯨ, ꯑꯗꯨꯅꯦꯕ꯫ ꯑꯗꯨ ꯑꯗꯨꯒ ꯀꯣꯛꯄꯤꯕ꯫ ꯇꯧꯕꯥ ꯇꯧꯕ ꯃꯇꯝꯗ ꯑꯜꯂꯥꯍ ꯀꯧꯔꯒ ꯀꯩꯗꯧꯕꯁꯦ, ꯑꯜꯂꯥꯍꯅ ꯑꯣꯟꯁꯤꯜꯂꯛꯑꯦꯕ꯫ ꯑꯗꯨꯅ ꯃꯥꯒꯤꯁꯨ ꯀꯕꯨꯜ ꯇꯧꯕꯤꯈꯤ꯫ ꯃꯉꯣꯟꯗ ꯑꯜꯂꯥꯍꯅ ꯍꯥꯏꯕꯗꯨ, ꯑꯜꯂꯥꯍ ꯃꯥꯅ ꯍꯥꯏꯖꯕꯗꯨ ꯑꯜꯂꯥꯍꯅ ꯈꯨꯝꯕꯤꯈꯤ꯫ ونجيناه من الغم، ꯃꯥꯒꯤ ꯒꯝꯗꯨꯗꯒꯤ ꯑꯩꯈꯣꯏꯅ ꯀꯟꯕꯤꯈꯤ ꯃꯥꯕꯨ꯫ ꯑꯗꯨꯒ ꯄꯜꯂꯨ ꯖꯀꯔꯤꯌꯥꯕꯨꯁꯨ, ꯃꯥꯅ ꯀꯧꯖꯈꯤꯕꯗꯨ ꯃꯥꯒꯤ ꯔꯕꯇ, "ꯑꯩꯒꯤ ꯔꯕ, ꯊꯥꯗꯣꯛꯄꯤꯒꯅꯨ ꯑꯩꯕꯨ ꯏꯊꯟꯇ", ꯍꯥꯏꯗꯤ ꯏꯆꯥ ꯌꯥꯎꯗꯅ꯫ ꯄꯜꯂꯨ ꯍꯥꯏꯕ ꯋꯥꯍꯩꯗꯣ, ꯖꯀꯔꯤꯌꯥꯁꯤ ꯃꯃꯥꯡꯗ ꯌꯥꯎꯕ ꯅꯠꯇꯦꯕ, ꯖꯀꯔꯤꯌꯥ ꯈꯛꯇꯅꯦ ꯍꯥꯏꯔꯤꯕ꯫ ꯁꯤꯁꯦ ꯑꯥꯗ ꯍꯥꯟꯅ ꯍꯥꯏꯈ꯭ꯔꯦꯕ, ꯏꯖ ꯍꯥꯏꯅ꯫ ꯏꯖ ꯍꯥꯏꯅ ꯑꯃ ꯌꯥꯎꯈ꯭ꯔꯦ꯫ ꯍꯥꯟꯅ ꯃꯃꯥꯡꯗ ꯌꯥꯎꯈ꯭ꯔꯦꯕ꯫ ꯑꯗꯨꯒꯤ ꯁꯝꯊꯔꯛꯏꯃꯤ꯫ ꯑꯗꯨꯅꯤ꯫ ꯑꯗꯨꯒ ꯄꯜꯂꯨ ꯖꯀꯔꯤꯌꯥꯕꯨꯁꯨ, ꯃꯥꯅ ꯀꯧꯖꯈꯤꯕꯗꯨ ꯃꯥꯒꯤ ꯔꯕꯇ, "ꯑꯩꯒꯤ ꯔꯕ, ꯊꯥꯗꯣꯛꯄꯤꯒꯅꯨ ꯑꯩꯕꯨ ꯏꯊꯟꯇ ꯏꯆꯥ ꯌꯥꯎꯗꯅ, ꯅꯪꯗꯤ ꯈ꯭ꯋꯥꯏꯗꯒꯤ ꯐꯕꯗꯨꯅꯤ ꯁꯣꯇꯣ ꯐꯪꯍꯧꯕꯁꯤꯡꯒꯤ ꯃꯅꯨꯡꯗ"꯫ ꯖꯀꯔꯤꯌꯥꯁꯨ ꯁꯨꯃꯥꯏꯅ ꯗꯨꯋꯥ ꯇꯧꯔꯛꯏꯃꯤ ꯑꯜꯂꯥꯍꯗ, "ꯑꯩ ꯏꯊꯟꯇ ꯃꯆꯥ ꯌꯥꯎꯗꯕ꯫ ꯐꯔꯗꯟ ꯇꯥꯍꯟꯕꯤꯒꯅꯨ"꯫ ꯑꯩ ꯏꯇꯣꯝꯇ ꯇꯥꯍꯟꯕꯤꯒꯅꯨ, ꯑꯧꯂꯥꯗ ꯌꯥꯎꯍꯟꯕꯤꯌꯨ ꯍꯥꯏꯅ ꯗꯨꯋꯥ ꯇꯧꯋꯦ꯫ ꯑꯗꯨꯅ ꯄꯥꯎꯈꯨꯝꯕꯤꯈꯤ ꯑꯩꯈꯣꯏꯅ ꯃꯉꯣꯟꯗ, ꯑꯗꯨꯒ ꯄꯤꯕꯤꯈꯤꯕꯅꯤ ꯑꯩꯈꯣꯏꯅ ꯃꯉꯣꯟꯗ ꯌꯥꯍ꯭ꯌꯥ꯫ ꯌꯥꯍ꯭ꯌꯥ ꯄꯣꯛꯍꯜꯂꯦ꯫ ꯁꯦꯝꯖꯅꯕꯒꯤ, ꯀꯩꯅꯣ, ꯁꯦꯝꯖꯤꯟꯕꯤꯈꯤꯕꯅꯤ ꯑꯩꯈꯣꯏꯅ ꯃꯥꯒꯤꯗꯃꯛ ꯃꯥꯒꯤ ꯅꯨꯄꯤꯕꯨ ꯑꯉꯥꯡ ꯌꯥꯎꯖꯅꯕ꯫ ꯇꯁꯦꯡꯅꯃꯛ ꯃꯈꯣꯏꯅ ꯌꯥꯡꯁꯟꯖꯈꯤꯕꯅꯤ꯫ ꯃꯥꯒꯤ ꯅꯨꯄꯤꯗꯨ ꯑꯩꯈꯣꯏꯅ ꯏꯁꯂꯥ ꯑꯐꯕ ꯊꯕꯛꯁꯤꯡꯗ꯫ ꯏꯁꯂꯥ ꯇꯧꯕꯤꯈꯤꯕꯅꯤ ꯍꯥꯏꯗꯤ ꯄꯣꯛꯇꯔꯝꯕꯗꯒꯤ ꯎꯄꯥꯟꯈꯤꯕꯅꯤ ꯍꯥꯏꯕ ꯅꯠꯇꯦ꯫ ꯑꯉꯥꯡ ꯄꯣꯛꯄꯒꯤ ꯒꯨꯟꯗꯣ ꯃꯉꯣꯟꯗ ꯍꯥꯞꯆꯤꯟꯈꯤꯕꯅꯦ, ꯑꯉꯥꯡ ꯄꯣꯛꯄ ꯉꯝꯕꯒꯤꯗꯣ꯫ ꯃꯥ ꯌꯥꯎꯅꯕ ꯃꯑꯣꯡꯗꯣ ꯃꯉꯣꯟꯗ ꯒꯨꯟꯗꯣ ꯆꯦꯜꯍꯟꯈꯤꯕꯅꯦꯕ꯫ ꯃꯥꯏ ꯅꯨꯄꯤꯗꯨꯕꯨ꯫ إنهم كانوا يسارعون. ꯇꯁꯦꯡꯅꯃꯛ ꯃꯈꯣꯏꯅ ꯌꯥꯡꯁꯟꯖꯈꯤꯕꯅꯤ꯫ ꯃꯈꯣꯏꯁꯤꯡꯁꯤ ꯑꯐꯕ ꯇꯧꯕ ꯊꯕꯛꯁꯤꯡꯗ꯫ ꯑꯃꯠꯇ ꯅꯠꯇꯦ꯫ ꯑꯩꯈꯣꯏ ꯍꯧꯖꯤꯛ ꯄꯟꯈꯤꯕꯁꯤꯡꯁꯤ꯫ ꯀꯥꯅꯨ꯫ ꯑꯗꯨꯒ ꯃꯈꯣꯏꯅ ꯀꯧꯖꯈꯤꯕꯅꯤ ꯑꯩꯈꯣꯏꯗ ꯑꯁꯥ ꯑꯃꯁꯨꯡ ꯑꯩꯈꯣꯏꯗ ꯗꯨꯋꯥ ꯀꯤꯖꯕꯒ ꯂꯣꯏꯅꯅ꯫ ꯑꯁꯥꯒ ꯂꯣꯏꯅꯅ ꯑꯃꯁꯨꯡ ꯀꯤꯕ ꯑꯃꯒꯁꯨ ꯂꯣꯏꯅꯅ꯫ ꯑꯗꯨꯅ ꯑꯜꯂꯥꯍꯗ ꯗꯨꯋꯥ ꯇꯧꯕ ꯍꯥꯏꯕꯁꯤ ꯑꯁꯥꯁꯨ ꯂꯩꯒꯗꯕꯅꯤ, ꯑꯜꯂꯥꯍꯅ ꯀꯕꯨꯜ ꯇꯧꯕꯤꯅꯤꯅ, ꯑꯗꯨꯒ ꯀꯤꯕ ꯑꯃꯁꯨ ꯌꯥꯎꯒꯗꯕꯅꯤ꯫ ꯑꯩꯅ ꯑꯔꯥꯟꯕ ꯇꯧꯔꯗꯤ ꯑꯜꯂꯥꯍꯅ ꯐꯥꯔꯤꯕꯅꯤ ꯍꯥꯏꯕꯁꯤ, ꯁꯤꯒꯤ ꯀꯤꯕ ꯑꯃꯁꯨ ꯌꯥꯎꯕꯅ, ꯑꯀꯤꯕꯁꯨ ꯌꯥꯎꯒꯗꯕꯅꯤ꯫ ꯏꯃꯥꯟꯒꯤ ꯑꯅꯤꯁꯤ ꯃꯔꯛꯇ ꯏꯃꯥꯟ ꯑꯣꯏꯒꯗꯕꯅꯦ꯫ ꯑꯗꯨꯒ ꯗꯨꯋꯥ ꯇꯧꯒꯗꯕꯅꯦ꯫ ꯍꯦꯛꯇ ꯑꯗꯨ ꯅꯠꯇꯅ ꯍꯦꯛꯇ ꯗꯨꯋꯥ ꯇꯧꯔꯝꯃꯦ ꯋꯥꯍꯩ ꯈꯛꯇ ꯆꯤꯟꯐꯥ ꯈꯔ ꯄꯨꯔ ꯍꯥꯏꯕꯗꯣ ꯑꯗꯨꯅ ꯗꯨꯋꯥ ꯀꯕꯨꯜ ꯇꯧꯕ ꯅꯠꯇꯦ꯫ ꯁꯤꯁꯤꯗ ꯈꯪꯉꯦ꯫ ꯗꯨꯋꯥꯁꯦ ꯊꯃꯣꯏ ꯃꯅꯨꯡꯗ ꯈꯪꯅ ꯊꯣꯛꯂꯛꯄꯗꯨꯅꯤ꯫ ꯑꯣꯏꯈꯤꯕꯅꯤ ꯃꯈꯣꯏꯗꯨ ꯑꯩꯈꯣꯏꯗ ꯅꯣꯜꯂꯨꯛꯆꯕꯁꯤꯡ꯫ ꯃꯈꯣꯏꯁꯤꯡꯁꯤ ꯂꯣꯏꯅ ꯑꯜꯂꯥꯍꯗ ꯅꯣꯜꯂꯨꯛꯆꯕ ꯑꯣꯏꯈꯤ ꯍꯥꯏꯕ꯫ ꯑꯗꯨꯒ ꯄꯜꯂꯨ ꯃꯁꯥꯒꯤ ꯐꯤꯅꯨꯡꯕꯨ ꯁꯦꯟꯅꯖꯕꯤꯗꯨꯕꯨꯁꯨ, ꯃꯔꯤꯌꯝꯕꯨꯁꯨ꯫ ꯀꯥꯝꯁꯟꯈꯤꯕꯅꯤ ꯑꯩꯈꯣꯏꯅ ꯃꯉꯣꯟꯗ ꯑꯩꯈꯣꯏꯒꯤ ꯔꯨꯍꯗꯒꯤ, ꯑꯗꯨꯒ ꯁꯦꯝꯕꯤꯈꯤꯕꯅꯤ ꯑꯩꯈꯣꯏꯅ ꯃꯥ ꯑꯃꯁꯨꯡ ꯃꯥꯒꯤ ꯃꯆꯥꯅꯤꯄꯥꯕꯨ ꯈꯨꯗꯝ ꯑꯃ ꯑꯣꯏꯅ ꯇꯥꯏꯕꯪ ꯄꯨꯝꯅꯃꯛꯇ꯫ ꯔꯨꯍꯁꯤ ꯑꯜꯂꯥꯍꯒꯤ ꯁꯛꯇꯤ ꯑꯃꯅꯤ, ꯑꯩꯈꯣꯏꯅ ꯈꯪꯗꯦ꯫ ꯔꯨꯍ ꯃꯔꯝꯗ ꯍꯪꯉꯦ, ꯀꯅꯥꯉꯣꯟꯗ ꯍꯪꯉꯁꯨ ꯈꯪꯕ ꯅꯠꯇꯦ, ꯅꯈꯣꯏꯅꯗꯤ ꯃꯥꯗꯨ ꯈꯪꯒꯗꯕ ꯅꯠꯇꯦ, ꯃꯤꯑꯣꯏꯕꯅ ꯍꯥꯏꯅ ꯍꯥꯏꯕꯗꯣ ꯑꯗꯨꯒꯤ ꯔꯨꯍꯗꯨꯅꯤ ꯁꯤ꯫ ꯑꯜꯂꯥꯍꯅ ꯔꯨꯍ ꯍꯥꯏꯅ ꯔꯨꯍꯁꯤ ꯀꯥꯝꯁꯤꯟꯈꯤ ꯑꯩꯈꯣꯏꯒꯤ ꯃꯥꯏꯀꯩꯗꯒꯤ꯫ ꯃꯔꯤꯌꯝꯗ꯫ ꯃꯔꯤꯌꯝꯗ꯫ ꯑꯗꯨꯒ ꯃꯥꯏ ꯃꯆꯥꯅꯤꯄꯥꯗꯨ ꯇꯥꯏꯕꯪ ꯄꯨꯝꯅꯃꯛꯇ ꯈꯨꯗꯝ ꯑꯣꯏꯍꯟꯈꯤꯕ꯫ ꯇꯁꯦꯡꯅꯃꯛ ꯃꯁꯤ ꯅꯈꯣꯏꯒꯤ ꯙꯔꯃꯁꯤ ꯙꯔꯃ ꯑꯃꯈꯛꯇꯅꯤ, ꯑꯗꯨꯒ ꯑꯩꯅ ꯔꯕꯅꯤ ꯅꯈꯣꯏꯒꯤ, ꯑꯗꯨꯅ ꯂꯥꯠꯂꯨ ꯑꯩ ꯈꯛꯇꯕꯨ꯫ ꯁꯤꯗ ꯏꯁꯂꯥꯝ ꯄꯟꯗ꯭ꯔꯤꯁꯤ, ꯁꯤꯗ ꯏꯁꯂꯥꯝ ꯍꯥꯏꯕ ꯙꯔꯃꯗꯨ ꯄꯟꯗꯦꯗꯅ꯫ ꯏꯁꯂꯥꯝ ꯑꯁꯤꯒꯤ ꯑꯥꯔꯊꯗꯤ ꯈꯪꯉꯦꯗꯅ ꯑꯩꯈꯣꯏ꯫ ꯁꯥꯟꯇꯤ, ꯁꯦꯔꯦꯟꯗꯔ ꯇꯧꯕ ꯍꯥꯏꯗꯤ ꯑꯜꯂꯥꯍꯅ ꯍꯥꯏꯕ ꯍꯥꯏꯕꯗꯨ ꯏꯟꯗꯅ ꯆꯠꯄꯗꯨ꯫ ꯑꯗꯨꯒꯤꯗꯨ ꯁꯤꯒꯤ ꯙꯔꯃꯁꯦ, ꯑꯜꯂꯥꯍꯅ ꯊꯥꯔꯛꯏꯕ ꯙꯔꯃ, ꯙꯔꯃ ꯑꯆꯨꯝꯕ ꯗꯤꯟ ꯑꯜ ꯍꯛ ꯍꯥꯏꯔꯤꯁꯦ, ꯁꯤꯒꯤꯁꯦ, ꯁꯤꯒꯤ ꯑꯜꯂꯥꯍꯅ ꯍꯥꯏꯔꯛꯏꯕ ꯂꯣ ꯑꯁꯤꯅꯦꯕ꯫ ꯁꯤꯒꯤꯁꯦ ꯃꯤꯄꯨꯝ ꯈꯨꯗꯤꯡꯃꯛꯀꯤꯅꯦ꯫ ꯑꯩꯈꯣꯏ ꯏꯟꯁꯥꯟ ꯃꯤꯑꯣꯏꯕꯁꯤꯁꯨ ꯑꯃꯈꯛꯇꯅꯦ꯫ ꯁꯤꯁꯤꯗ ꯑꯩꯈꯣꯏꯅ ꯃꯥꯅ ꯑꯗꯨꯅꯤ, ꯑꯩꯅ ꯑꯗꯨꯅꯤ ꯍꯥꯏꯅꯅꯦ, ꯈꯥꯏꯗꯣꯛꯄꯩ ꯗꯔꯀꯥꯔ ꯂꯩꯇꯦ꯫ ꯑꯥꯗꯅꯦꯕ ꯈꯥꯏꯗꯣꯛꯀꯗꯧꯔꯤꯁꯤꯗꯤ꯫ ꯈꯥꯏꯗꯣꯛꯀꯗꯧꯔꯤꯁꯤꯗꯤ ꯑꯥꯗꯅꯦꯕ꯫ ꯑꯜꯂꯥꯍꯅꯗꯤ ꯀꯅꯥꯝꯇ ꯈꯥꯏꯗꯣꯛꯇꯦꯕ꯫ ꯃꯨꯐꯇꯤꯅꯗꯤ ꯈꯥꯏꯗꯣꯛꯏ꯫ ꯍꯥꯟꯅꯒꯤ ꯄꯩꯒꯝꯕꯔꯁꯤꯡꯗꯨꯅꯤ, ꯊꯥꯏꯅ ꯃꯃꯥꯡꯉꯩꯒꯤ ꯄꯩꯒꯝꯕꯔꯁꯤꯡꯗꯨ ꯄꯜꯂꯒꯅꯦꯕ ꯑꯜꯂꯥꯍꯅ ꯍꯥꯏꯔꯛꯏꯁꯤ, ꯃꯇꯨꯡꯗ ꯍꯥꯏꯔꯛꯏꯁꯤ꯫ ꯇꯁꯦꯡꯅꯃꯛ ꯃꯁꯤ ꯅꯈꯣꯏꯒꯤ ꯙꯔꯃꯁꯤ ꯙꯔꯃ ꯑꯃꯈꯛꯇꯅꯦ꯫ ꯑꯗꯨꯒ ꯑꯩꯅ ꯔꯕꯅꯤ ꯅꯈꯣꯏꯒꯤ, ꯑꯗꯨꯅ ꯂꯥꯠꯂꯨ ꯑꯩ ꯈꯛꯇꯕꯨ꯫ ꯑꯜꯂꯥꯍ ꯈꯛꯇ, ꯃꯥ ꯈꯛꯇ, ꯃꯄꯨ ꯑꯃꯈꯛꯇ, ꯃꯥꯅ ꯍꯥꯏꯕ ꯂꯣꯗꯨ ꯈꯛ ꯐꯣꯂꯣ ꯇꯧꯔ ꯆꯠꯂꯤ ꯃꯤꯗꯨ, ꯃꯥ ꯃꯃꯤꯡ ꯊꯣꯟꯒꯦꯔꯥ ꯊꯣꯜꯂꯣꯏꯒꯦꯔꯥ, ꯑꯗꯨꯒꯤ ꯃꯤꯗꯨ ꯑꯜꯂꯥꯍꯒꯤ ꯙꯔꯃꯗ ꯂꯩꯌꯦꯕ, ꯑꯜꯂꯥꯍꯅ ꯁꯦꯝꯃꯛꯏꯕ ꯙꯔꯃꯗ꯫ ꯑꯗꯨꯕꯨ ꯑꯗꯨꯅ ꯑꯩꯇꯕꯨ ꯂꯥꯠꯂꯣ꯫ ꯑꯗꯨꯅ ꯑꯜꯂꯥꯍ ꯈꯛꯇ ꯂꯥꯠꯀꯗꯕꯅꯦ꯫ ꯑꯗꯨꯕꯨ ꯃꯈꯣꯏꯅ ꯃꯆꯦꯠ ꯃꯆꯦꯠ ꯊꯨꯒꯥꯏꯈꯤ ꯃꯈꯣꯏꯒꯤ ꯋꯥꯗꯨ, ꯙꯔꯃꯒꯤ ꯋꯥꯁꯤꯡꯗꯨ ꯃꯈꯣꯏ ꯃꯁꯦꯜꯒꯤ ꯃꯔꯛꯇ, ꯑꯗꯨꯕꯨ ꯃꯈꯣꯏ ꯄꯨꯝꯅꯃꯛ ꯑꯩꯈꯣꯏꯗ ꯑꯃꯨꯛ ꯍꯜꯂꯛꯀꯗꯕꯅꯤ꯫ ꯃꯈꯣꯏꯅ ꯃꯆꯦꯠ ꯃꯆꯦꯠ ꯊꯨꯒꯥꯏꯅꯈ꯭ꯔꯤꯕꯁꯤꯡꯗꯣ, ꯑꯩꯈꯣꯏꯅ ꯅꯨꯍꯒꯤꯅꯤ, ꯑꯩꯈꯣꯏꯅ ꯃꯨꯁꯥꯒꯤꯅꯤ, ꯑꯩꯈꯣꯏꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤꯅꯤ, ꯑꯩꯈꯣꯏꯅ ꯗꯤꯟ ꯏꯕ꯭ꯔꯥꯍꯤꯝꯗ ꯆꯠꯂꯤꯃꯤ, ꯑꯩꯈꯣꯏꯅ ꯐꯂꯥꯅ ꯏꯃꯥꯝꯗꯨꯒꯤ ꯃꯨꯀꯂꯤꯗꯅꯤ, ꯑꯩꯈꯣꯏꯅ ꯐꯂꯥꯅ ꯕꯨꯖꯨꯔꯨꯛꯇꯨꯒꯤꯅꯦꯅ ꯊꯨꯒꯥꯏꯈ꯭ꯔꯤ ꯃꯌꯥꯝꯁꯦ ꯀꯨꯔꯥꯟ ꯄꯥꯏꯅ ꯄꯥꯏꯅ, ꯑꯍꯂꯦ ꯀꯤꯇꯥꯕꯁꯤꯡꯁꯤꯅ ꯂꯥꯏꯔꯤꯛ ꯄꯥꯏꯅ ꯄꯥꯏꯅ ꯑꯜꯂꯥꯍꯒꯤ ꯃꯅꯥꯛꯇ ꯂꯣꯏꯅ ꯍꯜꯂꯛꯀꯗꯕꯅꯦ꯫ ꯑꯗꯨꯗ ꯑꯩ ꯊꯤꯛ ꯇꯧꯒꯦꯕ꯫ ꯀꯤꯗ꯭ꯔꯣ? ꯊꯤꯛ ꯇꯧꯒꯦ ꯍꯥꯏꯔꯤꯃꯤ꯫ ꯊꯤꯛ ꯇꯧꯒꯦ ꯍꯥꯏꯔꯤꯃꯤ꯫ ꯀꯅꯥꯒꯨꯝꯕꯅ ꯇꯧꯖꯔꯕ ꯑꯐꯕ ꯊꯕꯛꯁꯤꯡ, ꯇꯨ ꯁꯤꯗ ꯂꯥꯛꯑꯦ, ꯑꯗꯨꯒ ꯃꯥꯅ ꯊꯥꯖꯕ ꯑꯃꯁꯨ ꯑꯣꯏꯖꯔꯕ, ꯑꯗꯨ ꯑꯣꯏꯔꯕꯗꯤ ꯌꯥꯕꯤꯗꯕ ꯂꯩꯔꯣꯏ, ꯃꯥꯅ ꯍꯣꯠꯅꯖꯈꯤꯕꯗꯨ ꯇꯁꯦꯡꯅꯃꯛ ꯑꯩꯈꯣꯏꯅ ꯃꯗꯨꯕꯨ ꯏꯁꯤꯟꯗꯨꯅ ꯊꯝꯂꯤꯕꯅꯤ꯫ ꯑꯦꯅꯤ ꯀꯅꯥꯒꯨꯝꯕ ꯃꯤ ꯑꯃ ꯃꯨꯃꯤꯟ ꯑꯣꯏꯗ꯭ꯔꯕ, ꯃꯥꯅ ꯁꯥꯔꯁꯨ ꯇꯧꯗ꯭ꯔꯕ, ꯑꯗꯨ ꯑꯣꯏꯔꯕꯗꯤ ꯃꯥꯅ ꯍꯣꯠꯅꯕ ꯃꯈꯣꯏꯗꯤ, ꯐꯂꯥ ꯀꯨꯐ꯭ꯔꯥꯅ ꯂꯤꯁꯥꯏꯍꯤ ꯍꯥꯏꯔꯤꯗꯅ, ꯁꯤ ꯊꯕꯛꯁꯤ ꯑꯣꯏꯔꯔꯣꯏ꯫ ꯃꯥꯅ ꯑꯜꯂꯥꯍꯅ ꯀꯔꯤꯝꯇ ꯌꯥꯕꯤꯗꯕ ꯇꯧꯕꯤꯔꯣꯏ ꯍꯥꯏꯁꯤ꯫ ꯀꯨꯐ꯭ꯔ ꯍꯥꯏꯗꯤ ꯏꯟꯀꯥꯔ ꯇꯧꯕ ꯍꯥꯏꯕꯅꯦ꯫ "ꯑꯦ, ꯅꯪ ꯇꯧꯔꯤꯕ ꯊꯕꯛꯇꯨ ꯂꯧꯗꯦ" ꯍꯥꯏꯅ ꯍꯥꯏꯕꯗꯨ ꯂꯩꯔꯔꯣꯏꯕ꯫ ꯑꯗꯨ ꯅꯠꯇ꯭ꯔꯗꯤ ꯑꯜꯂꯥꯍ ꯈꯛꯇꯕꯨ ꯂꯥꯠꯇ꯭ꯔꯒ ꯑꯇꯣꯞꯄ ꯃꯌꯥꯝ ꯑꯃꯁꯨ ꯄꯨꯁꯤꯜꯂꯒ ꯂꯥꯠꯂꯕ, ꯑꯗꯨ ꯑꯣꯏꯔꯕꯗꯤ ꯑꯃꯜ ꯁꯥꯂꯦꯍ ꯇꯧꯔꯁꯨ ꯌꯥꯔꯣꯏ꯫ ꯌꯥꯔꯣꯏ꯫ ꯑꯗꯨꯗꯩ ꯑꯃꯅ ꯁꯤꯒꯤꯁꯤ ꯀꯔꯤꯅꯤ? ꯀꯅꯥꯒꯨꯝꯕꯅ ꯇꯧꯖꯔꯕ ꯑꯦꯅꯤ ꯃꯤ XYZ, ꯑꯦꯅꯤ ꯙꯔꯃꯒꯤ ꯑꯦꯅꯤ ꯃꯖꯍꯕꯇꯩ ꯑꯣꯏꯁꯅꯨ, ꯑꯩꯈꯣꯏꯅ ꯈꯪꯗꯕ ꯑꯝꯗ ꯃꯥꯁꯦ ꯑꯐꯕ ꯊꯕꯛ, ꯏꯟꯁꯥꯅꯤꯌꯠꯀꯤ ꯑꯣꯏꯕ ꯑꯐꯕ ꯊꯕꯛ ꯃꯌꯥꯝ ꯇꯧꯔꯦ꯫ ꯑꯗꯨꯗꯒꯤ ꯏꯃꯥꯟꯁꯨ ꯄꯨꯔꯛꯑꯦ, ꯃꯄꯨ ꯑꯝꯗ ꯊꯥꯖꯔꯦ꯫ ꯑꯗꯨꯒꯤ ꯃꯤꯗꯨꯒꯤ ꯃꯅꯥꯗꯣ ꯑꯜꯂꯥꯍꯅ ꯏꯟꯀꯥꯔ ꯇꯧꯕꯤꯔꯣꯏ, ꯌꯥꯕꯤꯗꯕ ꯇꯧꯔꯣꯏ꯫ ꯑꯗꯨꯁꯨ ꯗꯤꯟ ꯍꯛꯀꯤ ꯃꯅꯨꯡꯗ ꯃꯥ ꯆꯜꯂꯤꯑꯕ꯫ ꯆꯜꯂꯤꯅꯤ꯫ ꯍꯧꯖꯤꯛꯀꯤ ꯃꯤꯁꯦ ꯑꯦꯅꯤ ꯃꯤ ꯑꯃ ꯑꯣꯏꯁꯅꯨ, ꯑꯩꯈꯣꯏꯅ ꯈꯪꯕ ꯅꯠꯇꯦꯕ ꯑꯗꯨ꯫ ꯑꯗꯨ ꯁꯤꯗ, ꯁꯤꯒꯤ ꯄꯣꯏꯟꯠꯁꯤꯗꯅꯦꯕ ꯁꯤꯗ ꯃꯅꯥ ꯄꯤꯅꯔꯁꯤ꯫ "ꯍꯩ, ꯅꯪ ꯑꯗꯨ ꯇꯧꯔꯗꯨ ꯌꯥꯗ꯭ꯔꯦ, ꯅꯪ ꯂꯥꯟꯊꯣꯛꯈ꯭ꯔꯦ, ꯅꯪꯒꯤꯗꯨ ꯌꯥꯗꯦ"꯫ ꯑꯗꯨꯗꯤ ꯁꯕꯥꯕ ꯑꯁꯨꯛ ꯆꯥꯎꯏ꯫ ꯀꯅꯥꯅ ꯌꯥꯗꯕꯅꯣ ꯍꯪꯉꯨꯔꯒ ꯐꯨꯅꯔꯅꯤ꯫ ꯁꯕꯥꯕꯁꯦ ꯃꯁꯤꯡ ꯊꯤꯕ ꯀꯗꯥꯏꯗ ꯀꯃꯥꯏꯅ ꯌꯥꯗꯕꯅꯣꯅ ꯍꯪꯉꯨꯔꯦꯗꯅ, ꯑꯗꯨꯗꯤ ꯂꯣ ꯃꯌꯥꯝ ꯄꯨꯁꯤꯜꯂꯛꯑꯅꯦꯕ, ꯑꯜꯂꯥꯍꯒꯤ ꯂꯣ ꯅꯠꯇꯕ ꯑꯃ꯫ ꯃꯣꯏꯅ ꯀꯨꯔꯥꯟꯒ ꯂꯣꯏꯅꯅ ꯀꯨꯔꯥꯟ ꯍꯥꯏꯁꯤ ꯃꯇꯨꯡꯗ ꯑꯣꯟꯅꯔꯦ ꯍꯥꯏꯕ ꯅꯠꯇꯕ꯫ ꯅꯠꯇꯕ꯫ ꯑꯗꯨꯝꯕꯁꯨ ꯃꯌꯥꯝ ꯇꯧꯅꯩꯗꯅ꯫ ꯑꯗꯨꯏꯁꯤꯡꯗꯨ ꯁꯤ ꯑꯥꯌꯥꯁꯤꯡꯁꯦ ꯈꯟꯊꯕ ꯌꯥꯏ꯫ وإنا له كاتبون، ꯑꯩꯈꯣꯏꯅ ꯏꯁꯤꯟꯗꯨꯅ ꯊꯝꯃꯦꯕ꯫ ꯏꯁꯤꯟꯗꯨꯅ ꯊꯝꯃꯦꯕ, ꯃꯥꯅ ꯇꯧꯔꯤꯕ ꯑꯐꯕꯁꯤꯡꯗꯣ꯫ ꯃꯥ ꯊꯥꯖꯕꯁꯨ ꯑꯣꯏꯔꯤꯕꯗꯣ꯫ ꯑꯊꯤꯡꯕ ꯊꯝꯈ꯭ꯔꯕꯅꯤ ꯁꯍꯔꯗꯨꯗ, ꯃꯗꯨꯕꯨ ꯑꯩꯈꯣꯏꯅ ꯃꯥꯡ ꯇꯥꯛꯍꯟꯈ꯭ꯔꯕ, ꯃꯗꯨꯗꯤ ꯃꯈꯣꯏ ꯑꯃꯨꯛ ꯍꯜꯂꯛꯄ ꯌꯥꯔꯔꯣꯏ꯫ ꯑꯗꯨꯅꯕꯨ ꯃꯥꯡ ꯇꯥꯛꯍꯟꯈ꯭ꯔꯕ, ꯑꯗꯨꯕꯨ ꯑꯃꯨꯛ ꯍꯟꯅ ꯃꯥꯡ ꯍꯜꯂꯒ ꯑꯃꯜ ꯇꯧꯕ ꯌꯥꯔꯔꯣꯏ, ꯅꯠꯇ꯭ꯔꯒꯅ ꯑꯃꯨꯛ ꯗꯨꯅꯤꯌꯥꯗ ꯍꯜꯂꯛꯑꯔꯣꯏ꯫ ꯊꯥꯗꯣꯔꯛꯇ꯭ꯔꯤꯐꯥꯎ ꯌꯥꯖꯨꯖ ꯑꯃꯁꯨꯡ ꯃꯥꯖꯨꯖ, ꯑꯗꯨꯒ ꯃꯈꯣꯏꯅ ꯑꯋꯥꯡꯕ ꯄꯨꯝꯅꯃꯛꯇꯒꯤ ꯍꯨꯟꯊꯔꯛꯇ꯭ꯔꯤꯐꯥꯎ꯫ ꯍꯨꯝꯊꯔꯛꯇ꯭ꯔꯤꯐꯥꯎ꯫ ꯑꯋꯥꯡꯕꯗꯩ ꯂꯥꯛꯄꯅꯤ꯫ ꯑꯩꯈꯣꯏꯅ ꯑꯦꯂꯤꯌꯟꯅ ꯑꯣꯖꯥ ꯍꯜꯂꯤ꯫ ꯁꯤꯛꯁꯤꯅꯤ ꯑꯣꯖꯥꯅ ꯑꯦꯂꯤꯌꯟꯅꯦꯅ ꯍꯜꯂꯤꯗꯣ꯫ ꯁꯍꯔꯁꯤꯡꯁꯦ ꯑꯦꯂꯤꯌꯟ ꯑꯣꯏꯕ ꯌꯥꯏ ꯍꯥꯏꯕ꯫ ꯂꯥꯛꯑꯦꯅ ꯍꯥꯏꯔꯤꯗꯨꯅꯤ꯫ ꯑꯗꯨꯕꯨ ꯋꯥꯍꯥꯞꯅꯤ ꯀꯥꯏ ꯇꯧꯕ ꯋꯥꯅꯤꯗ꯫ ꯑꯗꯨꯒ ꯑꯦꯂꯤꯌꯟ ꯑꯣꯏꯔꯔꯣꯏ ꯍꯥꯏꯁꯤ ꯑꯗꯨꯝ ꯈꯪꯉꯦ ꯍꯧꯖꯤꯛꯇꯤ꯫ ꯈꯪꯉꯦ ꯍꯥꯏꯗꯤ ꯌꯥꯐꯤꯁꯀꯤ ꯍꯧꯖꯤꯛꯀꯤ ꯕꯌꯥꯟꯗꯨ ꯃꯣꯕꯥꯏꯜꯗ ꯇꯧꯕ ꯕꯌꯥꯟꯗꯣ ꯌꯥꯐꯤꯁꯀꯤ ꯑꯧꯂꯥꯗꯇꯒꯤ ꯀꯩꯅꯣ ꯌꯥꯖꯨꯖ ꯃꯥꯖꯨꯖ꯫ 10 ꯊꯣꯛꯑꯦ꯫ ꯅꯣꯍ ꯑꯂꯩꯍꯤ ꯁꯂꯥꯝꯒꯤꯅꯦ꯫ 10 ꯊꯣꯛ, ꯃꯆꯥ ꯀꯥꯡꯂꯨꯞ 10 ꯊꯣꯛꯑꯦꯕ꯫ ꯑꯍꯨꯝꯗꯣ꯫ ꯑꯩꯅ ꯇꯥꯕꯗ꯫ ꯍꯥꯝꯅꯦ, ꯁꯥꯝꯅꯦ, ꯌꯥꯐꯤꯁꯅꯦ꯫ ꯑꯍꯨꯝꯗꯨ ꯑꯇꯣꯝꯕꯁꯤ ꯌꯥꯐꯤꯁꯅꯤꯗꯅ ꯑꯀꯣꯟꯕ ꯍꯥꯏꯇꯥꯔꯦ, ꯑꯇꯣꯝꯕ ꯅꯠꯇꯦ, ꯑꯀꯣꯟꯕꯁꯦ꯫ ꯗꯨꯅꯤꯌꯥꯁꯤꯗ ꯄꯥꯜꯂꯛꯏꯕ ꯈꯥꯟꯗꯥꯟꯁꯤ ꯌꯥꯐꯤꯁꯀꯤ ꯑꯧꯂꯥꯗꯅ ꯏꯀꯣꯟ ꯀꯣꯜꯂꯦꯕ꯫ ꯑꯗꯨ ꯌꯥꯐꯤꯁ ꯑꯧꯂꯥꯗ ꯍꯦꯛ ꯀꯥꯕ ꯍꯧ ꯂꯩꯗꯣꯔꯤꯃꯦ ꯑꯗꯨꯒꯤ ꯑꯧꯂꯥꯗꯇꯣ꯫ ꯑꯗꯨ ꯑꯧꯂꯥꯗꯁꯦ ꯍꯧꯖꯤꯛ ꯉꯁꯥꯏ ꯍꯥꯏꯕꯗꯅꯦ 10 ꯊꯣꯛꯑꯦꯕ꯫ 10 ꯊꯣꯛꯄꯁꯦ ꯑꯃꯈꯛ, 10 ꯊꯣꯛꯄ ꯑꯃꯈꯛꯇꯅꯦꯕ ꯏꯟꯁꯥꯟꯁꯦ꯫ ꯑꯗꯨꯗꯤ ꯉꯁꯥꯏ ꯄꯥꯏꯔꯛꯏꯗꯣ ꯃꯥꯜꯂꯦ꯫ ꯃꯇꯝꯗꯨꯒꯤ ꯍꯥꯏꯌꯣ꯫ ꯁꯥꯗꯣ꯫ ꯃꯇꯝꯗꯨꯒꯤ꯫ ꯃꯇꯝꯗꯨꯒꯤ꯫ ꯍꯗꯤꯁꯅꯤ ꯃꯥ ꯕꯌꯥꯟ ꯇꯧꯔꯤꯗꯣ꯫ ꯃꯇꯝꯗꯨꯒꯤ ꯍꯥꯏꯔꯝꯕ ꯋꯥꯅꯤ ꯔꯁꯨꯜꯅ꯫ ꯑꯗꯨꯒ ꯑꯃꯨꯛ ꯃꯇꯝꯗꯨꯒ ꯄꯥꯏꯔꯗꯤ ꯑꯃꯒ 10ꯒ ꯃꯥꯟꯅꯅꯤ꯫ ꯑꯗꯨ 99 ꯌꯥꯖꯨꯖ ꯃꯥꯖꯨꯖ ꯑꯣꯏꯅꯤ, ꯅꯈꯣꯏ ꯑꯃꯠꯇ ꯑꯣꯏꯅꯤ ꯍꯥꯏꯕ ꯍꯗꯤꯁꯁꯨ ꯂꯩ꯫ ꯑꯗꯨꯒ ꯑꯃꯨꯛ ꯍꯦꯟꯒꯠꯍꯟꯕꯒꯤ ꯑꯆꯨꯝꯕ ꯋꯥꯗꯥꯗꯨꯅ ꯅꯛꯁꯤꯜꯂꯛꯂꯕꯗ, ꯃꯇꯝꯗꯨꯗ ꯏꯈꯪ ꯈꯪꯍꯧꯗꯅ ꯊꯥꯖꯗꯕꯁꯤꯡꯒꯤ ꯃꯃꯤꯠꯁꯤꯡꯅ ꯃꯤꯠꯐꯝ ꯍꯣꯡꯗꯅ ꯌꯦꯡꯂꯛꯀꯅꯤ꯫ ꯏꯃꯩꯃ ꯀꯔꯤꯅꯣꯅ ꯄꯥꯈꯠꯇꯅ ꯌꯦꯡꯕꯗꯣ꯫ ꯑꯗꯨꯒ ꯍꯥꯏꯔꯛꯀꯅꯤ, "ꯑꯋꯥꯕꯤꯅꯤ ꯑꯩꯈꯣꯏꯒꯤ, ꯑꯩꯈꯣꯏ ꯑꯣꯏꯔꯨꯔꯦ ꯃꯁꯤꯕꯨ ꯊꯧꯁꯥꯔꯨꯗꯕ" ꯍꯥꯏꯕꯗꯨ꯫ "ꯅꯠꯇꯦ, ꯑꯩꯈꯣꯏ ꯑꯣꯏꯔꯨꯕꯅꯤ ꯑꯔꯥꯟꯕ ꯇꯧꯕꯁꯤꯡ"꯫ ꯃꯁꯥꯅ ꯌꯥꯔꯛꯑꯅꯦꯕ꯫ ꯇꯁꯦꯡꯅꯃꯛ ꯅꯈꯣꯏ ꯑꯃꯁꯨꯡ ꯅꯈꯣꯏꯅ ꯂꯥꯠꯂꯤꯕꯁꯤꯡꯗꯨ ꯑꯜꯂꯥꯍꯕꯨ ꯊꯝꯂꯒ ꯁꯤꯡꯅꯤ ꯖꯍꯟꯅꯝꯒꯤ, ꯅꯈꯣꯏ ꯃꯗꯨꯗ ꯁꯣꯏꯗꯅꯃꯛ ꯀꯨꯝꯊꯔꯛꯀꯗꯕꯅꯤ꯫ ꯑꯩꯈꯣꯏ ꯃꯨꯔꯇꯤꯁꯤꯡꯗꯨ ꯁꯤꯡ ꯑꯣꯏꯗꯣꯔꯤꯅꯤ꯫ ꯍꯣꯏꯅꯦ, ꯂꯥꯠꯂꯤꯕ ꯃꯨꯔꯇꯤ ꯑꯣꯏꯔꯣ, ꯑꯃ ꯑꯣꯏꯔꯣ, ꯂꯥꯠꯂꯤꯕꯁꯤꯡꯗꯨ ꯑꯗꯨ ꯁꯤꯡ ꯑꯣꯏꯗꯧꯔꯤꯅꯤ꯫ ꯑꯣꯏꯔꯝꯂꯕ ꯃꯈꯣꯏꯗꯨꯅ ꯂꯥꯏꯁꯤꯡ, ꯃꯈꯣꯏꯅ ꯀꯨꯝꯊꯔꯛꯂꯝꯂꯣꯏꯗꯕꯅꯤ ꯃꯗꯨꯗ, ꯖꯍꯟꯅꯝꯗ, ꯑꯗꯨꯕꯨ ꯃꯈꯣꯏ ꯄꯨꯝꯅꯃꯛ ꯃꯗꯨꯒꯤ ꯃꯅꯨꯡꯗ ꯃꯇꯝ ꯆꯨꯞꯄ ꯑꯗꯨꯝ ꯂꯩꯔꯒꯗꯕꯅꯤ꯫ ꯑꯗꯨꯗꯤ ꯑꯩꯈꯣꯏꯅ ꯗꯦꯕꯤ ꯗꯦꯕꯇꯥ ꯂꯥꯠꯂꯤꯕ ꯃꯌꯥꯝꯗꯣ, ꯑꯗꯨꯗꯨ ꯗꯨꯖꯛ ꯇꯥꯗꯧꯔꯤꯅꯤ꯫ ꯖꯍꯟꯅꯝ ꯇꯥꯕꯅꯦꯕ꯫ ꯎꯀꯪ ꯂꯥꯏꯁꯨ ꯗꯨꯖꯛ ꯇꯥꯗꯧꯔꯤ꯫ ꯇꯥꯗꯧꯔꯤ ꯂꯣꯏꯅ꯫ ꯅꯨꯡꯅ, ꯃꯤꯅ, ꯀꯔꯤ ꯑꯣꯏꯗꯣꯏꯅꯣ? ꯖꯍꯟꯅꯝꯒꯤ ꯃꯩꯗꯣ, ꯃꯩꯆꯥꯛ ꯑꯣꯏꯗꯧꯔꯤꯁꯤ ꯅꯨꯡꯒ ꯃꯤꯒꯅ ꯑꯣꯏꯗꯧꯔꯤ꯫ ꯏꯟꯁꯥꯟꯒ꯫ ꯃꯈꯣꯏ ꯃꯗꯨꯗ ꯃꯅꯤꯡꯁꯥ ꯁꯣꯔ ꯐꯨꯏꯅ ꯍꯣꯟꯒꯅꯤ, ꯑꯗꯨꯒ ꯃꯗꯨꯗ ꯃꯈꯣꯏ ꯐꯨꯏꯅ ꯍꯣꯟꯒꯅꯤ, ꯑꯗꯨꯒ ꯃꯗꯨꯗ ꯃꯈꯣꯏ ꯃꯅꯥ ꯇꯥꯕ ꯂꯩꯔꯔꯣꯏ꯫ ꯃꯅꯥꯁꯨ ꯇꯥꯕ ꯂꯩꯔꯔꯣꯏ꯫ ꯇꯁꯦꯡꯅꯃꯛ ꯃꯈꯣꯏꯗꯨꯕꯨꯗꯤ ꯑꯩꯈꯣꯏꯗꯒꯤ ꯑꯐꯕ ꯃꯅꯥ ꯃꯥꯡ ꯊꯥꯅ ꯊꯣꯛꯈ꯭ꯔꯕꯁꯤꯡ ꯃꯈꯣꯏꯗꯨꯕꯨꯗꯤ ꯊꯝꯕꯤꯒꯅꯤ ꯃꯗꯨꯗꯒꯤ ꯂꯥꯞꯅ꯫ ꯃꯥꯡ ꯊꯥꯅ ꯊꯣꯛꯈꯤꯕ ꯍꯥꯏꯗꯤ ꯀꯔꯤꯅꯣ? ꯑꯩꯈꯣꯏꯗꯒꯤ ꯑꯐꯕ ꯃꯥꯡ ꯊꯥꯅ ꯊꯣꯛꯈ꯭ꯔꯕꯗꯤ ꯑꯜꯂꯥꯅ ꯁꯤꯒꯤ ꯃꯅꯥ ꯄꯤꯔꯅꯤꯅ ꯑꯣꯔꯗꯔ ꯇꯧꯈ꯭ꯔꯕ꯫ ꯑꯣꯔꯗꯔ ꯇꯧꯈ꯭ꯔꯕ, ꯏꯈ꯭ꯔꯕꯗꯨ꯫ ꯑꯗꯨꯒꯤꯗꯨꯗꯤ ꯎꯂꯥꯏꯀ ꯑꯟꯍꯥ ꯃꯨꯕꯑꯗꯨꯟ, ꯑꯗꯨ ꯗꯣꯖꯛꯇꯒꯤ ꯂꯥꯞꯅ ꯂꯩꯔꯅꯦꯕ꯫ ꯗꯣꯖꯛꯀ ꯂꯥꯞꯅ ꯍꯜꯂꯅꯦꯕ꯫ ꯃꯅꯝꯐꯥꯎ ꯇꯥꯍꯜꯂꯔꯣꯏ꯫ ꯃꯈꯣꯏꯅ ꯇꯥꯔꯣꯏ ꯃꯗꯨꯒꯤ ꯖꯍꯟꯅꯝꯒꯤ ꯅꯥꯁꯣꯟ ꯈꯖꯤꯛ ꯐꯥꯎ꯫ ꯑꯗꯨꯒ ꯃꯈꯣꯏ ꯃꯗꯨꯗ ꯃꯈꯣꯏꯒꯤ ꯃꯊꯋꯥꯏꯅ ꯄꯥꯝꯖꯕꯗꯨꯗ ꯃꯇꯝ ꯆꯨꯞꯄ ꯂꯩꯔꯒꯗꯕꯅꯤ꯫ ꯃꯅꯤꯟ ꯃꯁꯣꯟ ꯇꯥꯍꯜꯂꯣꯏꯗꯕꯅꯤ꯫ ꯋꯥꯍꯜꯂꯣꯏ ꯃꯈꯣꯏꯕꯨ ꯈ꯭ꯋꯥꯏꯗꯒꯤ ꯆꯥꯎꯕ ꯑꯀꯤꯕꯗꯨꯅ꯫ ꯑꯗꯨꯒ ꯎꯅꯔꯒꯅꯤ ꯃꯈꯣꯏꯕꯨ ꯐꯔꯤꯁꯇꯥꯁꯤꯡꯅ ꯇꯔꯥꯝ ꯇꯔꯥꯝꯅ ꯀꯧꯗꯨꯅ, "ꯃꯁꯤ ꯅꯈꯣꯏꯒꯤ ꯅꯨꯃꯤꯠꯇꯨꯅꯤ, ꯃꯗꯨꯕꯨ ꯅꯈꯣꯏꯗ ꯋꯥꯗꯥ ꯇꯧꯕꯤꯈꯤꯕꯗꯨ, ꯇꯧꯈꯤꯕꯗꯨ"꯫ ꯗꯨꯅꯤꯌꯥꯗ ꯂꯩꯔꯤꯉꯩꯗ ꯁꯨꯃꯥꯏꯅ ꯑꯣꯏꯅꯤ ꯍꯥꯏꯅ ꯋꯥꯗꯥ ꯇꯧꯕꯗꯨ ꯑꯩꯅ, ꯑꯗꯨ ꯁꯤꯅꯤ, ꯁꯤꯒꯤ ꯅꯨꯃꯤꯠꯁꯤꯅꯤꯅꯦ ꯍꯧꯖꯤꯛ ꯈꯪꯉꯣ ꯍꯥꯏꯅ ꯍꯥꯏꯅꯦ꯫ ꯅꯨꯃꯤꯠꯇꯨꯗ ꯀꯣꯟꯁꯟꯒꯅꯤ ꯑꯩꯈꯣꯏꯅ ꯑꯁꯃꯥꯟꯕꯨ ꯀꯣꯟꯁꯟꯕꯒꯨꯝ ꯂꯥꯏꯔꯤꯛꯁꯤꯡꯒꯤ ꯑꯏꯕ ꯆꯦꯅꯥ꯫ ꯑꯩꯈꯣꯏꯅ ꯏꯍꯥꯟ ꯍꯥꯟꯅ ꯁꯦꯝꯕꯤ ꯁꯥꯕꯤꯕ ꯍꯧꯈꯤꯕꯒꯨꯝ꯫ ꯊꯝꯈꯤꯕꯗꯨ, ꯔꯦꯖꯤꯁꯇꯔ ꯆꯟꯈꯠꯄ ꯂꯣꯏꯔꯒ ꯂꯣꯏꯔꯦ ꯁꯤꯗꯤꯅ꯫ ꯑꯗꯨꯃꯥꯏꯅ ꯑꯁꯃꯥꯟ ꯖꯃꯤꯟꯁꯦ ꯀꯣꯟꯁꯤꯟꯈ꯭ꯔꯅꯤ꯫ ꯀꯣꯟꯁꯤꯟ ꯊꯨꯞꯆꯤꯟꯈ꯭ꯔꯦ꯫ ꯑꯩꯈꯣꯏꯅ ꯏꯍꯥꯟ ꯍꯥꯟꯅ ꯁꯦꯝꯕꯤ ꯁꯥꯕꯤꯕ ꯍꯧꯈꯤꯕꯒꯨꯝ ꯑꯩꯈꯣꯏꯅ ꯍꯟꯗꯨꯅ ꯇꯧꯒꯅꯤ ꯃꯗꯨ꯫ ꯃꯁꯤ ꯋꯥꯗꯥ ꯑꯃꯅꯤ ꯑꯩꯈꯣꯏꯒꯤ ꯏꯊꯛꯇ꯫ ꯁꯤ ꯑꯜꯂꯥꯍꯒꯤ ꯋꯥꯗꯥꯅꯦꯕ꯫ ꯁꯤꯁꯤꯅ ꯖꯟꯅꯠ ꯃꯤꯁꯤꯡꯁꯤ ꯁꯥꯔꯛꯀꯗꯧꯔꯤꯅꯤꯗꯅ, ꯑꯃ ꯍꯟꯅ ꯂꯥꯁꯇꯤꯡ ꯑꯣꯏꯅꯕ, ꯁꯤꯗꯕ ꯍꯥꯏꯗꯨ ꯑꯣꯏꯅꯕ꯫ ꯋꯥꯗꯥ ꯑꯃꯅꯤ ꯑꯩꯈꯣꯏꯒꯤ ꯏꯊꯛꯇ ꯇꯉꯥꯏ ꯐꯗꯕ ꯑꯣꯏꯔꯕ, ꯇꯁꯦꯡꯅꯃꯛ ꯑꯩꯈꯣꯏꯗꯤ ꯇꯧꯕꯅꯤ ꯑꯩꯈꯣꯏꯅ ꯇꯧꯒꯦ ꯅꯤꯡꯕꯗꯨ꯫ ꯊꯥꯖꯗꯕꯀ ꯇꯧꯔꯨꯁꯦ, ꯐꯖꯅ ꯋꯥꯗꯥ ꯇꯧꯔꯕꯁꯤꯅ ꯃꯐꯝꯗ ꯑꯩꯅ ꯇꯧꯕ ꯋꯥꯗꯥꯁꯦ ꯅꯈꯣꯏ ꯈꯪꯉꯣꯏ꯫ ꯑꯩꯈꯣꯏꯅ ꯏꯊꯣꯛꯈ꯭ꯔꯕꯅꯤ ꯖꯕꯨꯔꯗ ꯄꯥꯎꯖꯦꯜꯗꯨꯒꯤ ꯃꯇꯨꯡꯗ, ꯃꯗꯨꯗꯤ ꯖꯟꯅꯠꯀꯤ ꯂꯩꯕꯥꯛꯇꯨꯗꯤ ꯂꯥꯏꯔꯤꯛꯇ ꯏꯗꯅ ꯐꯪꯒꯗꯕꯅꯤ ꯑꯐꯕ ꯇꯧꯕ ꯑꯩꯒꯤ ꯏꯅꯥꯏꯁꯤꯡꯅ꯫ ꯃꯗꯨꯁꯨ ꯖꯕꯨꯔꯗꯁꯨ ꯏꯈ꯭ꯔꯦꯕ꯫ ꯖꯟꯅꯠꯀꯤ ꯂꯩꯕꯥꯛꯇꯣ, ꯑꯗꯨ ꯂꯩꯕꯥꯛꯇꯣ ꯐꯪꯒꯗꯧꯔꯤꯁꯤ ꯑꯩꯒꯤ ꯏꯅꯥꯏ ꯃꯇꯤꯛ ꯆꯥꯔꯕ ꯑꯐꯕ ꯇꯧꯕ ꯃꯤꯁꯤꯡꯗꯣ, ꯑꯗꯨꯇꯅ ꯑꯣꯏꯒꯅꯦꯕ꯫ ꯑꯗꯨ ꯅꯠꯇꯕꯁꯤꯡꯗꯤ ꯑꯗꯨꯒꯤꯁꯨ ꯐꯪꯉꯔꯣꯏ꯫ ꯖꯟꯅꯠ ꯐꯪꯉꯣꯏ ꯍꯥꯏꯕꯁꯨ ꯐꯪꯉꯣꯏ꯫ ꯇꯁꯦꯡꯅꯃꯛ ꯃꯁꯤꯗ ꯀꯨꯔꯥꯟꯁꯤꯗ ꯌꯥꯎꯕꯅꯤ ꯄꯥꯎ ꯌꯧꯍꯟꯕꯗꯨ ꯂꯥꯏ ꯅꯤꯡꯖꯕ ꯃꯤꯁꯤꯡꯗ꯫ ꯀꯨꯔꯥꯟꯁꯤꯗ ꯂꯣꯏꯅ ꯌꯥꯎꯔꯕꯅꯦꯕ꯫ ꯑꯋꯣꯏꯕ ꯑꯣꯏꯅ ꯀꯅꯥꯒꯨꯝꯕ ꯙꯔꯃ ꯑꯃ, ꯂꯥꯏ ꯑꯃ ꯅꯤꯡꯖꯔꯤꯑꯅ ꯈꯜꯂꯦꯅꯦ, ꯃꯥ ꯃꯄꯨ ꯑꯃ ꯂꯥꯠꯆꯔꯤꯑꯅ꯫ ꯑꯗꯨꯒꯤ ꯃꯤꯗꯨꯒꯤ ꯄꯥꯎ ꯀꯨꯔꯥꯟꯁꯤꯗ ꯌꯥꯎꯔꯦꯕ꯫ ꯑꯗꯨ ꯀꯨꯔꯥꯟꯁꯤ ꯌꯧꯍꯟꯕ ꯇꯉꯥꯏ ꯐꯗꯦꯕ ꯃꯤ ꯄꯨꯝ ꯕꯂꯥꯒꯁꯤ ꯑꯜꯇꯤꯃꯦꯇꯝ ꯍꯥꯏꯅ ꯑꯃ ꯍꯥꯏꯕ꯫ ꯑꯜ ꯕꯂꯥꯒꯨꯜ ꯑꯈꯤꯔ ꯍꯥꯏꯕ ꯑꯔꯕꯤꯗ꯫ ꯑꯗꯨꯒꯤ ꯕꯂꯥꯛꯇꯨꯅꯤ ꯁꯤ꯫ ꯑꯜꯇꯤꯃꯦꯇꯝ ꯑꯣꯏꯅ ꯑꯩꯈꯣꯏꯗ ꯍꯥꯏꯔꯕꯁꯤꯅꯦꯕ ꯃꯁꯤ꯫ ꯑꯜꯂꯥꯍꯒꯤ ꯏꯕꯥꯗꯠ ꯇꯧꯒꯦꯅ ꯈꯜꯂꯤꯕ ꯃꯤꯁꯤꯡꯗꯣ ꯑꯗꯨꯒꯤꯗꯃꯛꯇꯗꯤ ꯑꯔꯣꯏꯕ ꯋꯥꯅꯤ ꯑꯩꯅ ꯍꯥꯏꯔꯤꯁꯤꯅꯦꯕ꯫ ꯂ ꯕꯂꯥꯒꯜ ꯂꯤꯀꯧꯃꯤꯟ ꯑꯥꯕꯤꯗꯤꯟ ꯍꯥꯏꯁꯦ꯫ ꯍꯌꯦꯡ ꯁꯥꯊꯤꯗ꯭ꯔꯁꯦ, ꯑꯩ ꯑꯜꯂꯥꯍ ꯈꯛꯇ ꯂꯥꯠꯀꯦ ꯍꯥꯏꯅ ꯁꯣꯜꯂꯤꯕ ꯀꯜꯃꯥꯗꯨ, ꯑꯋꯣꯏꯕ ꯑꯣꯏꯅ ꯑꯗꯨ ꯑꯩ ꯊꯃꯣꯏ ꯁꯦꯡꯉꯗꯤ ꯁꯤ ꯀꯨꯔꯥꯟꯁꯤꯅꯦ ꯍꯥꯏꯕꯅꯦꯕ꯫ ꯁꯤ ꯃꯅꯨꯡꯗ ꯌꯥꯎꯔꯦ ꯍꯥꯏꯕ꯫ ꯁꯤꯗ ꯌꯥꯎꯔꯦ ꯍꯥꯏꯕꯅꯦꯕ꯫ ꯏꯟꯅ ꯐꯤ ꯍꯥꯖꯥ ꯍꯥꯏꯁꯦ꯫ ꯁꯤ ꯃꯅꯨꯡꯁꯤꯗ ꯇꯁꯦꯡꯅ ꯌꯥꯎꯔꯦ꯫ ꯊꯥꯈꯤꯕ ꯅꯠꯇꯦ ꯑꯩꯈꯣꯏꯅ ꯅꯪꯕꯨ, ꯃꯨꯍꯝꯃꯗ ꯁꯜꯂꯜꯂꯥꯍꯨ ꯑꯂꯩꯍꯤ ꯋꯁꯜꯂꯝ, ꯃꯤꯅꯨꯡꯁꯤ ꯑꯃ ꯑꯣꯏꯅ ꯅꯠꯇꯅ ꯇꯥꯏꯕꯪ ꯄꯨꯝꯅꯃꯛꯇ꯫ ꯀꯅꯥꯒꯨꯝꯕ ꯑꯃꯅ ꯔꯁꯨꯜꯒꯤ ꯃꯇꯥꯡꯗ ꯀꯔꯤ ꯇꯧꯔꯛꯑꯁꯨ ꯁꯤ ꯑꯌꯥꯠꯁꯤ ꯃꯉꯣꯟꯗ ꯍꯥꯏꯕꯤꯒꯗꯕꯅꯤ, ꯑꯜꯂꯥꯍꯅꯗꯤ ꯁꯤ ꯍꯥꯏꯔꯤ, ꯃꯤꯅꯨꯡꯁꯤ ꯈꯛꯀꯤ ꯅꯠꯇꯅ ꯊꯥꯈꯤꯕ ꯅꯠꯇꯦꯅ꯫ ꯑꯜꯂꯥꯍꯅ ꯔꯍꯃꯠ ꯇꯧꯕꯤꯗꯅ ꯊꯥꯕ ꯋꯥꯅꯤ, ꯊꯥꯔꯣꯏꯒꯦ ꯍꯥꯏꯗꯤ ꯑꯜꯂꯥꯍꯅ ꯊꯥꯔꯣꯏ ꯍꯥꯏꯕ꯫ ꯅꯪꯕꯨ ꯊꯥꯔꯤꯁꯦ ꯑꯜꯂꯥꯍꯒꯤ ꯔꯍꯃꯠ ꯑꯣꯏꯅ ꯊꯥꯕꯅꯦ꯫ ꯍꯥꯏꯌꯨ, ꯈꯪꯍꯟꯕꯤꯔꯛꯄꯅꯤ ꯑꯩꯉꯣꯟꯗ ꯃꯗꯨꯗꯤ ꯅꯈꯣꯏꯒꯤ ꯏꯂꯥꯗꯨ ꯑꯃꯠꯇ ꯉꯥꯏꯕ ꯏꯂꯥꯅꯤ꯫ ꯍꯥꯏꯌꯨ, ꯈꯪꯍꯟꯕꯤꯔꯛꯄꯅꯤ ꯑꯩꯉꯣꯟꯗ ꯃꯗꯨꯗꯤ ꯅꯈꯣꯏꯒꯤ ꯏꯂꯥꯗꯨ ꯑꯃꯠꯇ ꯉꯥꯏꯕ ꯏꯂꯥꯅꯤ, ꯑꯅꯤꯁꯨꯕ ꯂꯩꯇꯅ꯫ ꯑꯗꯨꯅ ꯑꯣꯏꯐꯝ ꯊꯣꯛꯇꯕ꯭ꯔꯥ ꯅꯈꯣꯏ ꯃꯨꯁꯂꯤꯝꯁꯤꯡ, ꯃꯉꯣꯟꯗ ꯆꯪꯖꯕꯁꯤꯡ? ꯃꯨꯁꯂꯤꯝꯒꯤ ꯑꯥꯔꯊꯗꯤ ꯃꯉꯣꯟꯗ ꯆꯪꯖꯕ꯫ ꯅꯈꯣꯏ ꯁꯔꯦꯟꯗꯔ ꯇꯧꯔꯣꯏꯗ꯭ꯔꯦꯕ ꯁꯤ ꯍꯥꯏꯔꯛꯄ꯫ ꯁꯤꯁꯦ ꯑꯩꯉꯣꯟꯗ ꯍꯥꯏꯔꯛꯑꯝꯃꯦꯕ ꯁꯨꯃꯥꯏꯅ, ꯃꯄꯨ ꯑꯃꯈꯛꯇꯅꯤ, ꯅꯈꯣꯏ ꯂꯥꯠꯂꯤꯕ ꯃꯌꯥꯝꯗꯣ ꯁꯣꯏꯔꯦ, ꯑꯃꯈꯛꯇꯅꯤꯅ ꯑꯩꯉꯣꯟꯗ ꯍꯥꯏꯔꯛꯑꯦ ꯍꯥꯏꯅ ꯍꯥꯏꯌꯨ ꯁꯤꯅꯦꯕ꯫ ꯑꯩꯉꯣꯟꯗ ꯍꯥꯏꯔꯛꯑꯦ, ꯑꯗꯨꯅ ꯅꯈꯣꯏ ꯁꯤ ꯍꯥꯏꯔꯕꯁꯤꯗ ꯁꯨꯝ ꯑꯣꯟꯁꯤꯜꯂꯛꯑꯣꯏꯗ꯭ꯔꯥ ꯍꯥꯏꯅ ꯍꯥꯏꯌꯣ꯫ ꯁꯤ ꯍꯥꯏꯔꯕꯁꯤꯁꯨ ꯅꯈꯣꯏ ꯍꯧꯖꯤꯛꯀꯤ ꯃꯄꯨ, ꯅꯈꯣꯏꯅ ꯅꯤꯡꯉꯤꯕ ꯃꯄꯨ ꯂꯥꯏꯅꯦ ꯑꯃꯈꯛꯇꯅꯦ ꯍꯥꯏꯔꯤꯗꯨ, ꯃꯉꯣꯟꯗ ꯈꯛꯇ ꯑꯣꯟꯁꯤꯟꯕꯁꯤ ꯑꯣꯏꯔꯣꯏꯗ꯭ꯔꯥꯕ? ꯑꯣꯏꯔꯣꯏꯗ꯭ꯔꯥꯕ? ꯃꯨꯁꯂꯤꯝꯁꯤꯒꯤ ꯑꯥꯔꯊꯗꯨ ꯑꯣꯏꯅ ꯃꯥꯒꯤ ꯏꯪꯂꯤꯁꯇꯁꯨ ꯍꯟꯖꯔꯁꯅꯨ, ꯁꯪꯁꯀ꯭ꯔꯤꯠꯇꯁꯨ ꯍꯟꯖꯔꯁꯅꯨ, ꯑꯔꯕꯤꯁꯤ ꯂꯧꯊꯣꯛꯈ꯭ꯔꯁꯦꯕ꯫ ꯑꯗꯨ ꯍꯧꯖꯤꯛ ꯃꯄꯨ ꯑꯃꯅ ꯅꯈꯣꯏꯅ ꯂꯥꯠꯂꯤꯗꯣ, ꯑꯗꯨꯅ ꯃꯉꯣꯟꯗ ꯈꯛꯇ ꯑꯣꯟꯁꯤꯟꯕꯁꯤ ꯑꯣꯏꯔꯣꯏꯗ꯭ꯔꯥꯕ ꯁꯤ ꯀꯨꯔꯥꯟꯁꯤꯗ ꯑꯣꯟꯁꯤꯟꯕꯁꯤ? ꯒꯥꯏꯔ ꯀꯧꯝꯗꯁꯨ ꯑꯗꯨ ꯍꯥꯏꯔꯕꯅꯦꯕ ꯁꯤ꯫ ꯑꯗꯨꯕꯨ ꯃꯈꯣꯏꯅ ꯃꯃꯥꯏ ꯂꯩꯊꯣꯛꯈ꯭ꯔꯕ ꯑꯗꯨ ꯑꯣꯏꯔꯕꯗꯤ ꯍꯥꯏꯌꯨ, ꯑꯩꯗꯤ ꯂꯥꯎꯊꯣꯛꯂꯤꯕꯁꯤꯅꯤ, ꯅꯈꯣꯏ ꯄꯨꯝꯅꯃꯛꯇ ꯆꯞ ꯃꯥꯟꯅꯅ꯫ ꯑꯩꯒꯤꯗꯤ ꯂꯥꯎꯊꯣꯛꯏꯁꯤꯅꯤ, ꯂꯥꯎꯊꯣꯛꯇꯕ ꯌꯥꯗꯗꯅ ꯑꯜꯂꯥꯍꯅ ꯂꯥꯎꯊꯣꯛꯑꯣ ꯍꯥꯏꯔꯃꯤꯅ꯫ ꯑꯩ ꯈꯪꯗꯦ, ꯅꯛꯂꯕ꯭ꯔꯥ ꯅꯠꯇ꯭ꯔꯒ ꯂꯥꯞꯂꯤꯕ꯭ꯔꯥ? ꯅꯈꯣꯏꯗ ꯋꯥꯗꯥ ꯇꯧꯔꯤ꯫ ꯍꯥꯏꯕꯗꯨ ꯅꯈꯣꯏꯗ ꯃꯥꯅ ꯋꯥꯗꯥ ꯇꯧꯔꯤꯕꯗꯨ꯫ ꯋꯥꯗꯥ ꯇꯧꯔꯤꯕ꯫ ꯇꯁꯦꯡꯅꯃꯛ꯫ ꯁꯤꯔꯒ ꯃꯩ ꯍꯦꯟꯒꯠꯂꯝꯒꯅꯤ, ꯀꯅꯥ ꯍꯥꯏꯔꯤꯕ? ꯑꯗꯨ ꯀꯅꯥ ꯈꯪꯅꯤ? ꯇꯁꯦꯡꯅꯃꯛ ꯃꯥꯗꯤ ꯈꯪꯕꯅꯤ ꯅꯈꯣꯏꯅ ꯈꯣꯟꯖꯦꯜ ꯊꯣꯛꯅ ꯉꯥꯡꯊꯣꯛꯂꯤꯕꯗꯨꯁꯨ, ꯑꯗꯨꯒ ꯃꯥꯗꯤ ꯈꯪꯕꯅꯤ ꯅꯈꯣꯏꯅ ꯂꯣꯠꯁꯤꯜꯂꯤꯕꯗꯨꯁꯨ꯫ ꯁꯗꯀꯜꯂꯥꯍꯨꯜ ꯑꯖꯤꯝ꯫ ꯁꯤ ꯑꯣꯏꯅ ꯇꯧꯔꯁꯤ꯫ ꯂꯣꯏꯗ꯭ꯔꯤꯕꯣ? ꯑꯣ, ꯑꯥꯌꯥꯠ ꯑꯅꯤ ꯋꯥꯠꯂꯤ, ꯑꯩꯗꯤ ꯁꯤꯗ ꯂꯣꯏꯔꯕꯅ ꯈꯜꯂꯨꯔꯦ꯫ ꯑꯩꯅꯗꯤ ꯈꯪꯗꯦ, ꯃꯗꯨ ꯑꯣꯏꯕꯁꯨ ꯌꯥꯏ ꯆꯥꯡꯌꯦꯡ ꯑꯃ ꯅꯈꯣꯏꯗ ꯑꯃꯁꯨꯡ ꯅꯨꯡꯉꯥꯏꯍꯟꯕꯤꯕ ꯑꯃ ꯃꯇꯝ ꯈꯔꯒꯤ꯫ ꯀꯔꯤꯅꯣ? ꯗꯟꯗꯤ ꯌꯩꯊꯣꯛꯄꯤꯗꯨꯅ ꯊꯝꯕꯤꯔꯤꯕꯗꯨ꯫ ꯑꯜꯂꯥꯍꯅ ꯗꯟꯗꯤ ꯈꯨꯗꯛꯇ ꯄꯤꯗ꯭ꯔꯤꯕ, ꯈꯪꯍꯟꯗ꯭ꯔꯤꯕ, ꯁꯥꯡꯍꯜꯂꯤꯁꯤ ꯃꯇꯝ ꯈꯔ ꯅꯨꯡꯉꯥꯏꯊꯣꯛꯍꯟꯕꯤꯕ ꯑꯣꯏꯔꯝꯕ ꯌꯥꯏ, ꯈꯪꯗꯦꯕ꯫ ꯔꯁꯨꯜ ꯐꯥꯎ ꯈꯪꯗꯦ꯫ ꯔꯁꯨꯜ ꯈꯪꯗꯦ ꯍꯥꯏꯌꯣꯅ ꯍꯥꯏꯍꯜꯂꯤꯃꯤ꯫ ꯍꯥꯏꯈꯤ ꯔꯁꯨꯜꯅ, "ꯑꯩꯒꯤ ꯔꯕ, ꯕꯤꯆꯥꯔ ꯇꯧꯕꯤꯌꯨ ꯑꯩꯈꯣꯏꯒꯤ ꯏꯔꯛꯇ ꯑꯆꯨꯝꯕꯒ ꯂꯣꯏꯅꯅ, ꯑꯩꯈꯣꯏꯒꯤ ꯔꯕꯇꯤ ꯈ꯭ꯋꯥꯏꯗꯒꯤ ꯊꯧꯖꯥꯜ ꯍꯩꯕꯗꯨꯅꯤ, ꯃꯥꯒꯤ ꯃꯇꯦꯡ ꯅꯤꯖꯒꯗꯕ ꯅꯈꯣꯏꯅ ꯍꯥꯏꯔꯤꯕꯗꯨꯗꯒꯤ꯫" ꯑꯩꯗꯤ ꯈꯪꯉꯤꯅ ꯍꯥꯏꯔꯤꯁꯤꯗꯤ꯫ ꯅꯈꯣꯏꯒꯤ ꯑꯣꯏꯗꯕ ꯋꯥꯍꯩ ꯋꯥꯇꯥ ꯑꯗꯨꯗꯒꯤ ꯀꯟꯕꯤꯅꯕ꯫ ꯑꯩꯅ ꯈꯪꯗꯦ ꯍꯥꯏꯁꯦ꯫ ꯑꯩꯗꯤ ꯈꯪꯉꯤ, ꯑꯩꯗꯤ ꯈꯪꯉꯦꯅ ꯍꯜꯂꯤꯕ ꯁꯤꯗꯤ꯫ ꯑꯩꯗꯤ ꯈꯪꯉꯤ꯫ لعله فتنة ꯑꯣꯏꯕ ꯌꯥꯏ ꯃꯁꯤꯒꯤꯁꯤ꯫ ꯅꯈꯣꯏꯒꯤꯗꯃꯛꯇ ꯑꯖꯃꯥꯏꯁ ꯑꯃ꯫ ꯅꯠꯇ꯭ꯔꯒꯅ